ꯁꯨꯝ ꯑꯗꯣ ꯑꯩꯈꯣꯏ ꯌꯥꯝꯅ ꯐꯠꯇꯕ ꯂꯝꯆꯠ ꯑꯃ ꯂꯩꯔꯤ ꯑꯩꯈꯣꯏꯒꯤ ꯃꯩꯇꯩ ꯀꯝꯃꯨꯅꯤꯇꯤꯗ꯫ ꯑꯩꯈꯣꯏꯁꯦ ꯆꯤꯡꯗ ꯇꯥꯕ ꯆꯠꯅꯤꯡꯗꯕ, ꯃꯗꯨꯒꯤ ꯖꯤꯔꯤ ꯐꯥꯎ ꯆꯠꯅꯤꯡꯗꯕ, ꯃꯥꯎꯗ ꯆꯠꯅꯤꯡꯗꯕ, ꯎꯈ꯭ꯔꯨꯜꯒꯨꯝꯕ ꯐꯥꯎ ꯅꯣꯡ ꯐꯥꯗꯣꯛ ꯈꯔ ꯆꯠꯂꯝꯕ ꯌꯥꯏ, ꯀꯣꯏꯔꯨꯕ ꯈꯣꯠꯂꯨꯕ꯫ ꯆꯤꯟ ꯀꯨꯀꯤ ꯖꯣ ꯍꯥꯏꯕꯁꯦ ꯌꯥꯝꯅ ꯁꯥꯊꯤꯕ, ꯌꯥꯝꯅ ꯇꯝꯊꯤꯕ, ꯌꯥꯝꯅ ꯌꯨꯅꯤꯇꯤ ꯌꯥꯝ ꯀꯟꯅ ꯂꯩꯕ all over the world, or ꯃꯈꯣꯏꯒꯤ ꯇꯥꯔꯤꯕ ꯃꯤꯑꯣꯏ ꯃꯌꯥꯝ ꯄꯨꯝꯅꯃꯛ ꯑꯁꯦ ꯃꯈꯣꯏꯒꯤ ꯏꯒꯤ, ꯁꯥꯒꯩꯒꯤ, ꯖꯥꯠꯀꯤꯅꯤ ꯍꯥꯏꯕꯗ ꯁꯤꯕ ꯀꯤꯗꯕ ꯑꯗꯨꯒꯨꯝꯕ ꯁꯥꯒꯩꯅꯤ꯫ ꯑꯗꯨꯒꯨꯝꯅ ꯒꯚꯔꯟꯃꯦꯟꯠ ꯑꯣꯐ ꯏꯟꯗꯤꯌꯥꯒꯤ ꯏꯟꯇꯦꯂꯤꯖꯦꯟꯁꯀꯤ ꯇꯣꯞ ꯕ꯭ꯔꯥꯁ ꯃꯤꯑꯣꯏ ꯑꯍꯨꯝ, ꯑꯣꯔ ꯃꯤꯑꯣꯏ ꯑꯅꯤ, ꯑꯃꯅ ꯏꯝꯐꯥꯜꯗꯒꯤ ꯃꯤꯁꯇꯔ ꯔꯥꯖꯦꯁ ꯀꯨꯝꯕ꯭ꯂꯦ, ꯃꯈꯣꯏ ꯑꯍꯨꯝ ꯂꯥꯛꯇꯅ ꯎꯅꯕ ꯈꯣꯠꯅꯕ ꯍꯥꯏꯕꯁꯤ ꯃꯣꯏ ꯇꯧꯐꯝ ꯊꯣꯛꯄ ꯗ꯭ꯌꯨꯇꯤꯅꯤ꯫ ꯈ꯭ꯋꯥꯏꯗꯒꯤ ꯑꯁꯣꯏꯕꯁꯦ ꯀꯅꯥꯅꯣ ꯍꯥꯏꯕꯗ, ꯑꯩꯈꯣꯏꯗ ꯍꯧꯖꯤꯛ ꯊꯣꯛꯏꯕꯁꯦ ꯂꯥꯟ ꯆꯪꯉꯛꯄ ꯑꯃ, ꯂꯥꯟꯗꯥꯕ ꯑꯃ, ꯑꯃꯅ ꯉꯥꯛꯊꯣꯛꯄ, ꯑꯃꯅ ꯀꯟꯇ꯭ꯔꯣꯜ ꯇꯧꯒꯗꯕꯁꯤ ꯂꯩꯉꯥꯛꯀꯤ ꯃꯀꯣꯛ, ꯂꯩꯉꯥꯛꯅ ꯀꯟꯇ꯭ꯔꯣꯜ ꯇꯧꯕ ꯉꯝꯍꯧꯗꯕ꯫ ꯉꯝꯍꯧꯗꯕꯁꯤꯒ ꯂꯥꯟ ꯆꯪꯉꯛꯏꯕ ꯔꯤꯚꯣꯂꯨꯁꯟ, ꯃꯥꯏ ꯐꯦꯃꯤꯂꯤꯒꯤ ꯃꯅꯨꯡꯗꯅꯤ ꯇꯧꯔꯛꯏꯕ ꯔꯤꯚꯣꯂꯨꯁꯟ ꯑꯁꯦ, ꯃꯁꯤꯐꯥꯎ ꯑꯩꯈꯣꯏꯅ ꯀꯟꯇ꯭ꯔꯣꯜ ꯇꯧꯕ ꯉꯝꯍꯧꯗꯕꯁꯦ, ꯃꯁꯤ ꯑꯩꯈꯣꯏꯒꯤ ꯌꯥꯝꯅ ꯑꯀꯥꯏꯕ, ꯑꯁꯣꯏꯕ, ꯌꯥꯝꯅ ꯏꯀꯥꯏꯅꯤꯡꯉꯥꯏꯅꯤ꯫ ꯃꯁꯤ ꯍꯧꯖꯤꯛꯀꯤ ꯒꯚꯔꯟꯃꯦꯟꯠꯗ ꯑꯦꯂꯣꯟ ꯇꯥꯏꯅꯕ ꯌꯥꯗꯦ꯫ ꯃꯔꯝꯗꯤ ꯆꯤꯟ ꯀꯨꯀꯤ ꯖꯣ ꯍꯥꯏꯕꯁꯦ ꯌꯥꯝꯅ ꯁꯥꯊꯤꯕ, ꯌꯥꯝꯅ ꯇꯝꯊꯤꯕ, ꯌꯥꯝꯅ ꯌꯨꯅꯤꯇꯤ ꯌꯥꯝ ꯀꯟꯅ ꯂꯩꯕ all over the world, or ꯃꯈꯣꯏꯒꯤ ꯇꯥꯔꯤꯕ ꯃꯤꯑꯣꯏ ꯃꯌꯥꯝ ꯄꯨꯝꯅꯃꯛ ꯑꯁꯦ ꯃꯈꯣꯏꯒꯤ ꯏꯒꯤ, ꯁꯥꯒꯩꯒꯤ, ꯖꯥꯠꯀꯤꯅꯤ ꯍꯥꯏꯕꯗ ꯁꯤꯕ ꯀꯤꯗꯕ ꯑꯗꯨꯒꯨꯝꯕ ꯁꯥꯒꯩꯅꯤ꯫ ꯑꯗꯨꯗꯤ ꯃꯈꯣꯏꯅ ꯇꯥꯜꯂꯛꯄꯁꯤꯒ ꯃꯈꯣꯏꯅ ꯃꯅꯤꯄꯨꯔꯁꯦ ꯃꯆꯦꯠ ꯃꯆꯦꯠ ꯇꯥꯒꯦ, ꯇꯥꯍꯟꯅꯕ ꯍꯣꯠꯅꯕ ꯍꯥꯏꯕꯁꯤ ꯀꯨꯏꯔꯕ ꯖꯥꯠꯅꯤ꯫ ꯃꯁꯦ ꯑꯩꯈꯣꯏꯒꯤ ꯁ꯭ꯇꯦꯠꯀꯤ ꯏꯟꯇꯦꯂꯤꯖꯦꯟꯁꯤꯌꯥꯅꯗꯤ ꯈꯪꯉꯝꯒꯅꯤ, ꯈꯔ ꯈꯔꯗꯤ ꯏ ꯄꯥꯎ, ꯆꯨꯔꯆꯥꯟꯄꯨꯔꯗ ꯀꯣꯏꯔꯨꯁꯦ, ꯀꯣꯏꯔꯨꯁꯦ, ꯀꯣꯏꯔꯒ ꯅꯨꯡꯗꯥꯡ ꯂꯦꯟꯗ꯭ꯔꯤꯉꯩꯗ, ꯅꯨꯡꯗꯥꯡ ꯑꯣꯏꯗ꯭ꯔꯤꯉꯩꯗ ꯍꯜꯂꯛꯄ ꯍꯥꯏꯒꯨꯝꯕ ꯊꯕꯛ ꯇꯧꯅꯤꯡꯗꯕ꯫ ꯃꯁꯤꯅ ꯃꯅꯨꯡ ꯍꯨꯠꯅ ꯑꯩꯈꯣꯏꯅ ꯇꯧꯒꯗꯕꯁꯦ, ꯆꯠꯀꯗꯕꯁꯦ, ꯃꯄꯥꯟꯒꯤ ꯃꯤ, IAS cadre or IPS cadre or ꯑꯩꯈꯣꯏ ꯁꯦꯟꯇ꯭ꯔꯦꯜꯒꯤ ꯑꯇꯩ ꯀꯦꯗꯔ ꯂꯥꯛꯏꯕꯁꯤꯡꯁꯤ ꯉꯥꯛꯇ ꯑꯣꯏꯅ ꯊꯥꯕ꯫ ꯃꯈꯣꯏꯗꯤ ꯃꯇꯝ ꯆꯍꯤ 1, 2 ꯂꯩꯔꯝꯃꯒ ꯐꯠ ꯃꯗꯨꯒꯤ ꯄ꯭ꯔꯃꯣꯁꯟ ꯐꯪꯉ ꯁꯦꯀ꯭ꯔꯦꯇꯔꯤꯌꯦꯠꯇ ꯍꯦꯛ ꯂꯥꯛꯀꯅꯤ꯫ ꯃꯗꯨ ꯃꯣꯏꯒꯤ ꯑꯃ ꯑꯃ ꯑꯗꯨꯝ ꯑꯦꯗꯖꯁ ꯇꯧꯈꯤꯅꯤ꯫ ꯃꯅꯤꯄꯨꯔꯗ ꯉꯥꯛꯄ ꯇꯥꯔꯕꯗꯤ ꯃꯅꯤꯄꯨꯔꯤꯁꯤꯅ ꯂꯤꯗ ꯇꯧꯔꯒ ꯑꯌꯥꯝꯕ ꯃꯐꯝꯗ ꯂꯣꯏꯅ ꯉꯥꯛꯇ꯭ꯔꯕꯗꯤ, ꯑꯇꯩ ꯁꯥꯒꯩꯁꯤꯅ ꯂꯨꯞꯁꯦ ꯌꯥꯝꯕꯅꯤꯅ ꯑꯩꯈꯣꯏꯅ ꯃꯦꯖꯣꯔꯤꯇꯤ ꯍꯥꯏꯅ ꯃꯣꯏꯅ ꯊꯣꯟꯕꯤꯔꯦ꯫ ꯃꯦꯖꯣꯔꯤꯇꯤ ꯍꯥꯏꯕ ꯋꯥꯍꯩꯁꯨ ꯂꯩꯇꯦ, ꯑꯗꯨꯕꯨ ꯎꯄꯥꯏ ꯂꯩꯇꯕꯅ ꯃꯁꯤꯡ ꯈꯔ ꯌꯥꯝꯕꯅꯤꯅ ꯑꯩꯈꯣꯏꯅ ꯀꯟꯇ꯭ꯔꯣꯜ ꯇꯧꯒꯗꯕ ꯇꯧꯍꯧꯗꯕ꯫ ꯁꯝꯅ ꯑꯩꯅ ꯏꯇꯠ ꯇꯠꯇꯅ ꯍꯥꯏꯖꯕꯗꯣ, ꯑꯩꯒꯤ ꯂꯩꯉꯥꯛꯀꯤ ꯃꯀꯣꯛ, ꯑꯩꯒꯤ ꯂꯩꯉꯥꯛꯀꯤ ꯃꯌꯥꯝ ꯄꯨꯝꯅꯃꯛꯇꯨꯕꯨ ꯑꯩꯈꯣꯏꯅ ꯑꯊꯤꯕ ꯋꯥꯍꯩ ꯍꯥꯏꯔꯒ ꯑꯩꯈꯣꯏ ꯄꯦꯟꯕ ꯅꯠꯇꯦ꯫ ꯊꯃꯣꯏꯁꯦ ꯆꯥꯛꯄꯗꯒꯤ ꯍꯦꯟꯃꯟꯕꯗꯒꯤ ꯖꯥꯏꯁ꯭ꯀꯨꯜꯗ ꯂꯩꯕ ꯆꯤꯐ ꯃꯤꯅꯤꯁꯇꯔꯅ ꯁꯦꯛꯃꯥꯏ ꯂꯥꯜꯂꯕ ꯂꯥꯟꯗ꯭ꯔꯤꯕ꯭ꯔꯥ ꯈꯪꯗꯦ ꯍꯥꯏꯕꯗꯣ, how can you say that it is wrong? ꯃꯥꯎ ꯀꯌꯥꯔꯛ ꯆꯠꯂꯤ, ꯃꯥ ꯑꯩꯈꯣꯏꯒꯤ ꯎꯈ꯭ꯔꯨꯜ ꯀꯌꯥꯔꯛ ꯆꯠꯂꯤ, ꯆꯨꯔꯥꯆꯥꯟꯄꯨꯔ ꯀꯌꯥꯔꯛ ꯆꯠꯂꯤ, ꯖꯤꯔꯤ ꯀꯌꯥꯔꯛ ꯆꯠꯂꯤ, ꯆꯠꯂꯝꯒꯅꯤ ꯍꯥꯏꯕꯁꯤ ꯚꯦꯔꯤ ꯗꯥꯎꯠꯐꯨꯜ꯫ ꯑꯗꯨꯃꯥꯏꯅ ꯃꯤꯅꯤꯁꯇꯔꯁ ꯀꯌꯥ ꯃꯔꯨꯝꯁꯨ ꯅꯝꯐꯨꯗ ꯆꯠꯇꯕ ꯌꯥꯗ ꯆꯩꯅ ꯀꯜꯂꯒ ꯏꯔꯣꯏꯁꯦ, ꯂꯝꯍꯦꯟꯕ ꯏꯔꯣꯏꯁꯦ ꯈꯔ ꯆꯠꯂꯨ ꯌꯥꯗ꯭ꯔꯥ, ꯈꯔ ꯀꯟꯅ ꯑꯩꯈꯣꯏ ꯂꯤꯆꯩꯅ ꯀꯜꯂꯒ ꯏꯔꯣꯏꯗꯨ ꯂꯦꯡꯍꯜꯂꯒ ꯌꯨꯝ ꯐꯥꯎ ꯄꯨꯁꯤꯜꯂꯛꯄꯒꯤ ꯚꯥꯞꯇ ꯑꯣꯏꯔꯒꯅ ꯆꯠꯇ ꯌꯥꯗꯕ꯫ ꯅꯠꯇ꯭ꯔꯗꯤ ꯑꯩ ꯁꯤꯈꯩꯅ ꯑꯩ ꯀꯣꯏꯔꯦꯡꯒꯩ ꯐꯥꯎ ꯆꯠꯂꯒ ꯂꯣꯏꯔꯦ, ꯑꯩꯒꯤ ꯊꯕꯛ ꯂꯣꯏꯔꯕꯅꯦ, ꯑꯩ ꯃꯤꯅꯤꯁꯇꯔꯅꯦ, ꯑꯩꯒꯤ ꯗ꯭ꯌꯨꯇꯤꯅꯦ ꯍꯥꯏꯕ ꯋꯥꯈꯜ ꯑꯃ, ꯌꯥꯝꯅ ꯔꯣꯡ ꯄꯔꯁꯦꯞꯁꯟ ꯑꯃ ꯍꯥꯟꯅꯗꯒꯤ ꯌꯥꯝꯅ ꯂꯩꯈꯤ꯫ ꯃꯁꯤꯒꯨꯝꯕ ꯑꯁꯣꯏꯕ ꯑꯩꯈꯣꯏ ꯌꯥꯝ ꯂꯩꯈꯤꯕ꯫ ꯐꯔꯦ, ꯊꯣꯛꯈꯤꯕ ꯊꯣꯛꯈ꯭ꯔꯦ꯫ ꯃꯁꯤ ꯂꯥꯟꯕ ꯄꯨꯝꯅꯃꯛ ꯑꯁꯤ ꯍꯥꯟꯅꯗꯤ ꯍꯧꯔꯛꯄꯗꯒꯤ, 70s ꯕꯤꯒꯤꯅꯤꯡꯗꯒꯤ ꯁꯨꯝ ꯍꯧꯔꯛꯄ, 60s ꯕꯤꯒꯤꯅꯤꯡꯗꯒꯤ ꯁꯨꯝ ꯍꯧꯔꯛꯄ, ꯍꯧꯔꯛꯄ, ꯍꯧꯔꯛꯄꯗꯒꯤ ꯃꯤꯗꯤ ꯄ꯭ꯂꯥꯟꯁꯦ ꯀꯨꯏꯅ, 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 ꯃꯤꯗꯤ ꯂꯝ ꯂꯩꯇꯕ, ꯃꯣꯏꯒꯤ ꯁꯥꯒꯩꯁꯦ ꯃꯁꯛ ꯈꯪꯕ ꯁꯥꯒꯩꯁꯨ ꯅꯠꯇꯦ꯫ ꯃꯌꯥꯝ ꯆꯤꯟ, ꯀꯨꯀꯤ, ꯖꯣ ꯍꯥꯏꯕꯁꯦ ꯄꯨꯝꯕꯨ ꯂꯣꯏꯅ ꯄꯨꯟꯁꯤꯜꯂꯒ ꯇꯧꯔꯒ ꯁꯥꯒꯩ ꯑꯃ ꯁꯥꯒꯠꯄꯅꯤ꯫ ꯑꯩꯈꯣꯏꯗꯤ ꯁꯥꯒꯩꯅꯤ, ꯑꯩꯈꯣꯏꯗꯤ ꯏꯅꯤꯡꯊꯧꯅ ꯄꯥꯜꯂꯝꯕꯅꯤ, ꯕ꯭ꯔꯤꯇꯤꯁꯀꯁꯨ ꯂꯥꯟ ꯁꯣꯛꯅꯔꯕꯅꯤ, ꯃꯅꯤꯄꯨꯔꯗ ꯑꯩꯈꯣꯏꯅ ꯑꯌꯥꯝꯕ ꯃꯀꯣꯛ ꯑꯣꯏꯅ ꯂꯩꯔꯝꯕꯅꯤ꯫ ꯑꯩꯈꯣꯏꯅ ꯃꯣꯏꯁꯦ ꯐꯖꯅ ꯃꯣꯏꯒꯤ ꯂꯝꯆꯠ ꯁꯥꯖꯠ, ꯃꯈꯣꯏꯒꯤ ꯐꯠꯇꯕ ꯂꯧꯁꯤꯡ ꯄꯨꯝꯅꯃꯛ ꯂꯣꯏꯅ ꯃꯁꯤ ꯑꯩꯈꯣꯏꯅ ꯇꯧꯔꯤꯕ ꯄ꯭ꯔꯤ ꯄ꯭ꯂꯥꯟ ꯇꯧꯈꯤꯕ ꯄꯨꯝꯅꯃꯛ ꯑꯩꯈꯣꯏꯅ ꯀꯔꯤꯃꯇꯪ ꯈꯜꯍꯧꯗꯕ, ꯊꯋꯥ ꯁꯨꯡꯁꯥ ꯁꯥꯍꯧꯗꯕꯗꯒꯤ ꯃꯁꯤ ꯑꯩꯈꯣꯏꯅ ꯁꯣꯏꯕꯅꯤ꯫ ꯑꯦꯅꯤꯋꯦ, ꯊꯣꯛꯈ꯭ꯔꯦ, ꯊꯣꯛꯈ꯭ꯔꯦ, ꯄꯨꯡꯃꯥꯡ ꯃꯥꯡꯈ꯭ꯔꯦ, ꯄꯨꯡꯇꯥꯛ ꯇꯥꯛꯑꯦ, ꯂꯣꯏꯔꯦ꯫ ꯍꯧꯖꯤꯛ ꯑꯗꯨꯕꯨ ꯀꯔꯤ ꯇꯧꯁꯤꯒꯦ ꯑꯁꯤꯅꯤ꯫ ꯍꯧꯖꯤꯛ ꯇꯧꯔꯤꯕꯁꯦ ꯀꯩꯅꯣ ꯍꯥꯏꯗ, ꯇꯧꯍꯜꯂꯤꯕꯁꯦ, ꯇꯧꯔꯤꯕꯁꯤꯒ ꯇꯧꯍꯜꯂꯤꯕꯁꯤꯒ ꯀꯅꯥꯅꯣ ꯍꯥꯏꯗ ꯄꯥꯔꯇꯤ ꯑꯅꯤꯅꯤ꯫ ꯃꯔꯝꯗꯤ ꯚꯥꯔꯠ ꯁꯔꯀꯥꯔꯁꯤꯅ ꯁꯨꯝ ꯌꯦꯡꯕ ꯇꯥꯟꯖꯥꯗ ꯈꯔ ꯁꯣꯠꯊꯍꯧꯕ ꯁꯥꯒꯩ, ꯃꯈꯣꯏꯒꯤ BJP ꯂꯣꯟꯗ ꯄꯤꯁꯔꯥ ꯍꯨꯋꯥ ꯕꯔꯒ ꯍꯥꯏꯕꯗꯣ, ꯈꯔ ꯁꯣꯠꯊꯍꯧꯕ ꯁꯥꯒꯩꯁꯤꯡꯁꯦ ꯊꯣꯏꯗꯣꯛ ꯍꯦꯟꯗꯣꯛꯅ ꯃꯈꯣꯏꯗ ꯈꯔ ꯅꯨꯡꯁꯤ ꯆꯥꯟꯕ, ꯆꯨꯝꯃꯤ, ꯈꯔ ꯁꯣꯠꯊꯍꯧꯕ ꯁꯥꯒꯩꯕꯨ ꯆꯤꯡꯈꯠꯄ, ꯃꯌꯥꯝꯒ ꯃꯤꯃꯥꯟꯅꯅꯕ ꯃꯈꯣꯏꯗ ꯂꯥꯏꯔꯤꯛ ꯇꯝꯍꯟꯕꯅꯤ ꯈꯪꯗꯦ, ꯁꯦꯟ ꯊꯨꯝ ꯄꯤꯕꯅꯤ ꯈꯪꯗꯦ, ꯄ꯭ꯔꯃꯣꯁꯟ ꯃꯦꯇꯔꯗꯅꯤ ꯈꯪꯗꯦ꯫ ꯁꯦ ꯑꯦꯛꯖꯥꯝꯄꯜ, ꯁꯦꯗꯨꯜ ꯀꯥꯁ, ꯁꯦꯗꯨꯜ ꯇ꯭ꯔꯥꯏꯕꯇ ꯂꯥꯛꯄꯁꯤꯡꯁꯦ ꯃꯦꯗꯤꯀꯦꯜ ꯇꯝꯕꯗ 45% ꯐꯪꯉꯒ, ꯁꯦ ꯅꯥꯒꯥꯂꯦꯟꯒꯨꯝꯕ ꯁ꯭ꯇꯦꯠ, ꯃꯦꯘꯥꯂꯌꯒꯨꯝꯕ ꯁ꯭ꯇꯦꯠ 45, 42 ꯐꯪꯉꯒ ꯃꯦꯗꯤꯀꯦꯜ ꯇꯝꯍꯜꯂꯤ꯫ ꯑꯩꯈꯣꯏꯗꯅ 90% ꯑꯦꯕꯞ ꯌꯧꯗ꯭ꯔꯗꯤ ꯁꯤꯠ ꯑꯃꯠꯇ ꯐꯪꯗꯦ꯫ ꯑꯗꯨꯁꯨ ꯂꯨꯄꯥ ꯂꯥꯈ 30, ꯂꯥꯈ 50 ꯄꯤꯗ꯭ꯔꯗꯤ ꯑꯗꯨꯁꯨ ꯑꯃꯨꯛꯀ ꯑꯃꯨꯛ ꯐꯪꯗꯦ꯫ ꯌꯥꯝꯅ ꯂꯨꯈ꯭ꯔꯕ ꯑꯩꯈꯣꯏꯒꯤ ꯐꯤꯕꯝꯁꯦ ꯇꯧꯔꯤꯁꯦ꯫ ꯑꯗꯨꯃꯥꯏꯅ ꯃꯈꯣꯏꯗ ꯈꯔ ꯌꯦꯡ, ꯃꯈꯣꯏꯒꯤ ꯔꯤꯖꯥꯔꯚ, ꯔꯤꯖꯥꯔꯚ, ꯔꯤꯖꯥꯔꯚ ꯁꯨꯝ ꯂꯩꯈꯤꯕ꯫ ꯄ꯭ꯔꯃꯣꯁꯟ ꯐꯪꯉꯤ, ꯔꯤꯖꯥꯔꯚ ꯐꯪꯒꯅꯤ, ꯑꯃ ꯐꯪꯉꯤ, ꯑꯗꯒꯤ ꯑꯩꯈꯣꯏ ꯔꯤꯀ꯭ꯔꯨꯠꯃꯦꯟ ꯇꯧꯏ, ꯃꯈꯣꯏ ꯔꯤꯖꯥꯔꯚ ꯂꯩꯒꯅꯤ꯫ ꯑꯗꯨꯅ ꯃꯥꯔꯛ ꯌꯧꯗ꯭ꯔꯕꯁꯨ ꯃꯣꯏꯕꯨ ꯍꯥꯞꯇꯕ ꯌꯥꯗꯦ ꯍꯥꯏꯕꯒꯨꯝꯕ ꯋꯥꯍꯩ ꯁꯨꯃꯥꯏꯅ ꯇꯧꯁꯜꯂꯛꯄ, ꯇꯧꯁꯜꯂꯛꯄ, ꯈꯨꯗꯣꯡꯆꯥꯕ ꯁꯨꯝ ꯄꯤꯔꯛꯄ, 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 ꯄꯤꯔꯛꯄꯗ ꯑꯀꯣꯟꯕꯗ ꯑꯩꯈꯣꯏꯁꯦ ꯎꯄꯥꯏ ꯂꯩꯔꯛꯇꯕꯅꯤ꯫ ꯑꯗꯨ ꯊꯣꯛꯏꯕ ꯏꯁꯨ ꯑꯁꯦ ꯑꯩꯈꯣꯏꯁꯨ ꯁ꯭ꯇꯦꯠ ꯒꯚꯔꯟꯃꯦꯟꯠꯁꯨ ꯍꯧꯖꯤꯛꯀꯤ ꯅꯠꯇꯦ, ꯍꯥꯟꯅꯗꯒꯤ ꯇꯧꯔꯤꯕ ꯄ꯭ꯔꯤ ꯄ꯭ꯂꯥꯟ ꯇꯧꯔꯤꯕ ꯄꯨꯝꯅꯃꯛ ꯌꯦꯡꯕꯤꯌꯨ꯫ ꯐꯣꯔꯃꯔ ꯕ꯭ꯌꯨꯔꯣꯀ꯭ꯔꯦꯠꯁ ꯄꯨꯝꯅꯃꯛ ꯂꯣꯏꯅ ꯌꯥꯎꯔꯤ ꯍꯧꯖꯤꯛ ꯇꯧꯔꯤꯕ ꯏꯁꯨꯁꯤ ꯆꯤꯟ ꯀꯨꯀꯤ ꯖꯣꯗ꯫ ꯑꯩꯈꯣꯏꯒꯤ DG ꯑꯣꯏꯔꯝꯕ ꯃꯤꯁꯇꯔ L.M. ꯈꯧꯇꯦ ꯂꯨꯆꯤꯡꯅ ꯇꯧꯔꯤ, ꯕ꯭ꯌꯨꯔꯣꯀ꯭ꯔꯦꯠꯁ ꯀꯌꯥꯝ ꯌꯥꯎꯔꯤ ꯇꯧꯔꯤ꯫ ꯃꯈꯣꯏꯒꯤꯗ ꯑꯃꯈꯛꯇꯪꯗ ꯋꯥ ꯑꯃꯅ ꯍꯥꯏꯈꯤꯕꯗ, ꯑꯩꯈꯣꯏ ꯆꯤꯟ ꯀꯨꯀꯤ ꯖꯣ ꯑꯩꯈꯣꯏ ꯀꯟꯇ꯭ꯔꯤ ꯑꯃ ꯂꯩꯇꯕ ꯌꯥꯗꯦ ꯍꯥꯏꯗꯅ ꯂꯦꯞꯈꯤꯕꯗ ꯇꯨꯃꯤꯟꯅ ꯆꯞ ꯆꯥꯅ ꯃꯤꯗꯤ ꯂꯦꯞꯄꯤ꯫ ꯑꯩꯈꯣꯏꯗꯤ ꯕꯤꯔꯦꯟ ꯁꯥꯍꯕꯅ ꯀꯔꯤ ꯍꯥꯏ, ꯃꯗꯨ ꯑꯇꯣꯞꯄ ꯑꯣꯄꯣꯖꯤꯁꯟ ꯑꯃꯨꯛ ꯀꯔꯤ ꯍꯥꯏ, ꯃꯤꯅꯤꯁꯇꯔ ꯃꯅꯨꯡꯗꯁꯨ ꯃꯤꯅꯤꯁꯇꯔ ꯑꯃꯅ ꯋꯥ ꯑꯃꯨꯛ ꯉꯥꯡꯁꯤꯜꯂꯛꯀꯅꯤ, MLA ꯑꯃꯅ ꯑꯃꯨꯛ ꯉꯥꯡꯁꯤꯜꯂꯛꯀꯅꯤ, ꯃꯗꯨ ꯑꯣꯄꯣꯖꯤꯁꯟ ꯑꯃꯨꯛ ꯃꯔꯩ ꯑꯃꯨꯛ ꯌꯦꯠꯁꯤꯜꯂꯛꯀꯅꯤ, ꯃꯗꯨ ꯑꯃꯅ ꯇꯧꯕꯗ ꯑꯃꯅ ꯌꯦꯠꯄ, ꯑꯃꯅ ꯇꯧꯕꯗ ꯌꯦꯠꯄ꯫ ꯑꯩꯈꯣꯏꯅ ꯍꯥꯏꯕꯗꯤ ꯅꯨꯃꯤꯠꯁꯦ ꯅꯣꯡꯄꯣꯛꯇꯤ ꯊꯣꯛꯏ, ꯑꯣꯄꯣꯖꯤꯁꯟꯅ ꯍꯥꯏ ꯅꯣꯡꯆꯨꯞꯇꯤ ꯊꯣꯛꯏ ꯍꯥꯏ꯫ ꯃꯁꯤ ꯃꯔꯩ ꯌꯦꯠꯅꯔꯤ, ꯌꯦꯠꯅꯔꯤ, ꯌꯦꯠꯅꯔꯤꯉꯩꯗ ꯃꯤꯅ ꯂꯣꯏꯅ ꯆꯥꯁꯟꯈꯤ ꯈꯣꯠꯇꯅ ꯉꯁꯤ ꯑꯩꯈꯣꯏꯅ ꯇꯥꯔꯤꯕ ꯗꯁꯥꯁꯦ꯫ ꯑꯗꯨꯅ ꯑꯣꯄꯣꯖꯤꯁꯟꯁꯨ ꯔꯤꯌꯦꯂꯥꯏꯁꯇꯤ ꯇꯧꯔꯝꯃꯒꯅꯤ, ꯃꯅꯤꯄꯨꯔ ꯀꯥꯏꯕ ꯇꯥꯔꯗꯤ ꯑꯣꯄꯣꯖꯤꯁꯟꯁꯨ ꯌꯥꯎꯔꯤꯕꯅꯤ, ꯍꯧꯖꯤꯛ ꯄꯥꯜꯂꯤꯕ ꯁꯔꯀꯥꯔꯁꯨ ꯌꯥꯎꯔꯤꯕꯅꯤ꯫ ꯑꯗꯣ ꯑꯁꯤ ꯄꯨꯝꯅꯃꯛ ꯂꯣꯏꯅ ꯊꯝꯅ ꯐꯔꯦ, ꯃꯅꯤꯄꯨꯔ ꯂꯩꯉꯥꯛꯅ ꯉꯝꯍꯧꯗ꯭ꯔꯦ, ꯃꯥꯅ ꯁꯔꯦꯟꯗꯔ ꯇꯧꯅ ꯒꯚꯔꯟꯃꯦꯟꯠ ꯑꯣꯐ ꯏꯟꯗꯤꯌꯥꯗ ꯔꯤꯄꯤꯇꯦꯗꯂꯤ ꯍꯥꯏꯖꯗ ꯈꯣꯠꯆꯗꯅ ꯁꯦꯟꯇ꯭ꯔꯦꯜ ꯒꯚꯔꯟꯃꯦꯟꯠꯗ ꯍꯥꯏꯖꯔꯦ, ꯁꯤꯅꯤ, ꯁꯤꯅꯤ, ꯁꯤꯅꯤ ꯍꯥꯏꯕꯁꯦ ꯂꯣꯏꯅꯃꯛ ꯍꯥꯏꯔꯝꯒꯅꯤ ꯁꯣꯏꯗꯅ꯫ ꯍꯥꯏꯐꯝ ꯊꯣꯛꯏ, ꯍꯥꯏꯗ꯭ꯔꯕꯗꯤ ꯃꯥꯒꯤ ꯃꯔꯥꯜꯅꯤ꯫ ꯑꯗꯨꯕꯨ ꯍꯧꯖꯤꯛ ꯚꯥꯔꯠ ꯁꯔꯀꯥꯔꯅ ꯀꯔꯤꯒꯤꯅꯣ ꯇꯨꯃꯤꯟꯅ ꯂꯩꯔꯤꯁꯦ? ꯚꯥꯔꯠ ꯁꯔꯀꯥꯔꯅ ꯇꯨꯃꯤꯟꯅ ꯂꯩꯔꯤꯕꯁꯦ ꯀꯔꯤꯒꯤꯅꯣ ꯍꯥꯏꯕ ꯑꯔꯊꯗꯤ, ꯃꯤ ꯑꯃ ꯃꯔꯥꯜ ꯂꯩꯇꯕ ꯃꯤ ꯑꯃ ꯁꯤꯕ ꯇꯟꯖꯥꯗ ꯒꯚꯔꯟꯃꯦꯟꯠ ꯑꯣꯐ ꯃꯅꯤꯄꯨꯔ ꯆꯣꯡꯁꯤꯜꯂꯒ ꯀꯔꯤꯒꯤꯗꯃꯛꯇ ꯀꯔꯝꯍꯥꯏꯅ ꯁꯤꯈ꯭ꯔꯤꯅꯣ, ꯀꯔꯝꯕ ꯀꯟꯗꯤꯁꯟꯗ ꯁꯤꯈ꯭ꯔꯤꯅꯣ ꯍꯥꯏꯕꯁꯤ ꯃꯁꯤ ꯑꯦꯟꯀ꯭ꯋꯥꯏꯔꯤ, ꯃꯁꯤ ꯒꯚꯔꯟꯃꯦꯟꯠꯅ ꯗꯥꯏꯔꯦꯛꯁꯟ ꯄꯤꯗꯅ ꯈꯣꯠꯇꯅ ꯃꯥꯏ ꯃꯊꯛꯇ ꯀꯦꯁ ꯔꯦꯖꯤꯁꯇꯔ ꯇꯧ ꯀꯅꯥꯅ ꯇꯧꯔꯤꯕꯁꯦ ꯐꯥꯎ ꯍꯥꯏꯕꯁꯤ ꯍ꯭ꯌꯨꯃꯦꯟ ꯔꯥꯏꯠꯁꯀꯤ ꯗꯤ ꯌꯦꯡꯊꯔꯛꯄ ꯇꯟꯖꯥꯗ, ꯑꯦꯕ꯭ꯔꯤ ꯍ꯭ꯌꯨꯃꯦꯟ, ꯏꯚꯟ ꯃꯔꯥꯜ ꯂꯩꯕ ꯃꯤꯗꯨꯁꯨ ꯃꯔꯥꯜ ꯆꯥꯗꯅ ꯃꯥꯕꯨ ꯍꯥꯠꯈꯤꯕ ꯇꯟꯖꯥꯗ ꯃꯍꯥꯛꯀꯤ ꯗꯤꯐꯦꯟꯁꯀꯤꯗꯃꯛꯇ ꯃꯥꯒꯤ ꯇꯣꯉꯥꯟꯅ ꯃꯥꯅ ꯈꯨꯗꯣꯡꯆꯥꯕ ꯄꯤꯒꯅꯤ꯫ ꯏꯚꯟ ꯐꯥꯁꯤ ꯇꯧꯒꯗꯕ ꯃꯤ ꯑꯃꯐꯥꯎ ꯁꯤꯗ꯭ꯔꯤꯉꯩ ꯃꯃꯥꯡꯗ ꯅꯪ ꯍꯥꯏꯌꯨꯅ, ꯍꯥꯏꯌꯨꯅ, ꯍꯥꯏꯌꯨ꯫ ꯑꯕꯗꯨꯜ ꯀꯁꯥꯕ ꯑꯩꯈꯣꯏꯒꯤ ꯕꯣꯝꯕꯦꯗ ꯍꯥꯠꯈꯤꯕ ꯃꯌꯥꯝ ꯄꯨꯝꯅꯃꯛꯀꯤ ꯐꯥꯁꯤ ꯃꯥ ꯇꯧꯒꯗꯕ ꯂꯩꯔꯤꯗꯨꯕꯨ ꯃꯥ ꯎꯀꯤꯜ ꯄꯤꯔꯤ, ꯅꯪ ꯍꯥꯏꯌꯨ, ꯍꯥꯏꯌꯨ, ꯅꯪ ꯎꯀꯤꯜ ꯅꯪ ꯗꯤꯐꯦꯟ ꯇꯧꯍꯜꯂꯨ, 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 ꯇꯧꯍꯜꯂꯨ ꯍꯥꯏ ꯍꯥꯏꯅ ꯑꯗꯨꯐꯥꯎꯁꯨ ꯆꯥꯟꯁ ꯄꯤꯔꯤ꯫ ꯑꯗꯣ ꯑꯩꯈꯣꯏꯒꯤꯗꯤ ꯀꯔꯤꯒꯤꯅꯣ ꯚꯥꯔꯠ ꯁꯔꯀꯥꯔꯅ ꯃꯃꯤꯠ ꯎꯏꯁꯤꯟꯅ ꯂꯩꯔꯤꯕꯁꯦ? ꯚꯥꯔꯠ ꯁꯔꯀꯥꯔꯅ ꯁꯨꯝ ꯌꯦꯡꯅ ꯂꯩꯔꯛꯄꯅꯤ ꯍꯥꯏꯕꯁꯤ ꯃꯁꯤꯃꯗꯤ I am fully convinced. ꯐꯔꯦ, ꯌꯦꯡꯅ ꯂꯩꯔꯤꯕꯁꯨ ꯃꯤꯁꯦ ꯁꯤꯗ꯭ꯔꯕꯗꯤ ꯐꯩꯅ ꯀꯩꯗꯧꯒꯦ? ꯃꯤꯁꯦ ꯅꯨꯃꯤꯠ ꯈꯨꯗꯤꯡ ꯑꯅꯤ ꯍꯥꯠꯄ, ꯑꯍꯨꯝ ꯍꯥꯠꯄ, ꯃꯔꯤ ꯍꯥꯠꯄ, ꯃꯉꯥ ꯍꯥꯠꯄ꯫ How the Government of India, you can deny it? Suspension of Operation, you were one of the signatory, Government of India. Manipur government, you were one of the signatory. Suspension of Operation ꯗ ꯂꯩꯕ these dreaded criminals, these foreigners, narco terrorist people, they are all signatory. ꯀꯔꯤ ꯌꯥꯎꯔꯤ ꯃꯗꯨꯒꯤ ꯃꯅꯨꯡꯗ? ꯑꯩꯈꯣꯏꯅ ꯁꯤꯒꯅꯦꯇꯔꯤ ꯑꯃꯃꯝ ꯑꯣꯏꯕꯗ ꯃꯣꯏꯅ ꯁꯣꯏ ꯇꯧꯕꯗ ꯀ꯭ꯂꯣꯖ ꯑꯃ ꯌꯥꯎꯔꯤꯅꯦ꯫ ꯑꯩꯈꯣꯏ ꯚꯥꯔꯠ ꯁꯔꯀꯥꯔꯒꯤ ꯑꯦꯒꯦꯟꯁꯇ, ꯃꯅꯤꯄꯨꯔ ꯂꯩꯉꯥꯛꯀꯤ ꯑꯦꯒꯦꯟꯁꯇ ꯀꯔꯤꯒꯨꯝꯕ ꯑꯀꯥꯏꯕ ꯑꯣꯔ ꯃꯣꯏꯒꯤ ꯗꯤꯁꯏꯟꯇꯤꯒ꯭ꯔꯤꯇꯤꯒꯤ ꯃꯇꯥꯡꯗ ꯑꯩꯈꯣꯏ ꯃꯁꯤ ꯇꯧꯔꯣꯏ ꯍꯥꯏꯕꯁꯦ ꯃꯌꯦꯛ ꯁꯦꯡꯅ ꯏꯗꯅ ꯂꯩꯕꯅꯦ꯫ ꯑꯗꯨꯏꯗꯤ ꯐꯔꯦ, ꯒꯚꯔꯟꯃꯦꯟꯠ ꯑꯣꯐ ꯃꯅꯤꯄꯨꯔꯅ ꯉꯝꯗ꯭ꯔꯕꯗꯤ ꯚꯥꯔꯠ ꯁꯔꯀꯥꯔ ꯅꯈꯣꯏꯗꯤ ꯀꯩꯗꯧ ꯂꯩꯔꯤ? ꯅꯈꯣꯏ ꯅꯊꯧ ꯅꯠꯇ꯭ꯔ ꯅꯈꯣꯏꯅ ꯁꯁꯄꯦꯟꯁꯟ ꯑꯣꯐ ꯑꯣꯄꯔꯦꯁꯟꯁꯤ ꯅꯈꯣꯏꯗꯤ ꯀꯅꯥꯅꯣ? Do you consider that you are our guardian? Or don't you consider that you are not our guardian? ꯃꯁꯤꯗ ꯚꯥꯔꯠ ꯁꯔꯀꯥꯔ ꯅꯈꯣꯏ ꯈꯨꯝꯃꯨ꯫ If you say that you are not our guardian, if you say that Manipur is not under your control, you say very profoundly and very correctly that Manipur doesn't belong, Manipur is beyond the ambit of our control ꯍꯥꯏꯌꯨ, ꯑꯗꯨꯏꯗꯤ ꯑꯩꯈꯣꯏ ꯊꯣꯛꯄ ꯇꯧꯒꯅꯤ꯫ ꯅꯈꯣꯏꯒꯤ ꯅꯈꯥꯗ ꯂꯩꯅ ꯂꯩꯅ ꯃꯅꯤꯄꯨꯔ ꯂꯩꯉꯥꯛꯁꯦ ꯁꯣꯜꯂꯦ꯫ ꯂꯩꯉꯥꯛ ꯁꯣꯜꯂꯦ ꯃꯤꯟꯁ ꯅꯈꯣꯏ ꯂꯩꯕꯅꯤꯅ ꯃꯅꯤꯄꯨꯔꯗ ꯂꯩꯔꯤꯕ ꯑꯦꯗꯃꯤꯅꯤꯁꯇ꯭ꯔꯦꯁꯟꯅ ꯃꯣꯏꯅ ꯇꯧꯅꯤꯡꯕꯗ ꯇꯧꯕꯁꯨ ꯑꯃꯨꯛ ꯌꯥꯗꯕ, because there is a 355 article which somehow you manage to impose discreetly or covertly, overtly ꯗꯤ ꯅꯣꯏꯅ ꯇꯧꯕꯤꯗ꯭ꯔꯦ꯫ Somehow or other ꯑꯩꯈꯣꯏ ꯒꯚꯔꯟꯃꯦꯟꯠꯁꯨ ꯀꯤꯕꯗꯅꯤ ꯈꯪꯗꯦ, ꯍꯪꯒꯣꯏꯕꯅꯤ ꯈꯪꯗꯦ, ꯒꯚꯔꯟꯃꯦꯟꯠꯁꯨ, ꯃꯅꯤꯄꯨꯔ ꯒꯚꯔꯟꯃꯦꯟꯠꯁꯨ ꯍꯥꯏꯗ꯭ꯔꯦ꯫ ꯑꯦꯅꯤꯋꯦ, ꯑꯀꯨꯝꯕꯗꯤ ꯈꯪꯉꯦ, 355 ꯑꯥꯔꯇꯤꯀꯜ꯫ ꯁꯣ ꯁ꯭ꯇꯦꯠꯀꯤ ꯃꯅꯨꯡꯗ ꯊꯣꯛꯏꯕ law and order you have taken in your hand. ꯃꯄꯥꯟꯗꯒꯤ ꯂꯥꯛꯏꯕ ꯑꯦꯒ꯭ꯔꯦꯁꯟꯒꯤ, ꯑꯦꯒ꯭ꯔꯦꯁꯤꯚ ꯑꯣꯔ ꯑꯦꯒ꯭ꯔꯦꯁꯔ ꯂꯥꯛꯏꯕꯁꯤꯡꯁꯤꯁꯨ ꯍꯦꯟꯗꯜ ꯇꯧꯕꯗ you are supposed to handle it as per this 355 article. Then what is your role and responsibility of the Government of India? ꯅꯈꯣꯏꯅ ꯄꯥꯝꯃꯤꯕꯁꯦ ꯁꯤꯝꯄ꯭ꯂꯤ ꯅꯨꯃꯤꯠ ꯈꯨꯗꯤꯡꯒꯤ ꯁꯁꯄꯦꯟꯁꯟ ꯑꯣꯐ ꯑꯣꯄꯔꯦꯁꯟꯁꯦ ꯅꯈꯣꯏꯅ ꯍꯧꯖꯤꯛꯐꯥꯎ ꯅꯈꯣꯏꯅ ꯀꯟꯇ꯭ꯔꯣꯜ ꯇꯧꯔꯒ ꯃꯈꯣꯏꯁꯤꯕꯨ ꯑꯦꯗꯨꯀ꯭ꯋꯦꯠ ꯄꯅꯤꯁꯃꯦꯟꯠ ꯄꯤꯗ꯭ꯔꯤꯕꯁꯦ why, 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 Government of India? ꯑꯗꯨꯅ ꯇꯥꯛꯄꯗꯤ ꯅꯈꯣꯏ ꯃꯤꯠꯌꯦꯡ ꯅꯈꯣꯏ ꯑꯅꯤ ꯊꯣꯛꯅ ꯌꯦꯡꯉꯤ꯫ ꯑꯗꯨꯅ ꯇꯥꯛꯄꯗꯤ ꯅꯈꯣꯏꯁꯦ ꯄꯥꯔꯁꯤꯌꯦꯂꯤꯇꯤ ꯅꯈꯣꯏ ꯂꯩ꯫ ꯃꯗꯨꯅ ꯇꯥꯛꯄꯗꯤ your views are not very, very good sign. ꯑꯗꯨꯅ ꯅꯈꯣꯏꯅ ꯑꯩꯈꯣꯏꯕꯨ ꯇꯣꯉꯥꯟꯅ ꯊꯝꯕ, ꯅꯈꯣꯏꯅ ꯑꯩꯈꯣꯏꯕꯨ ꯅꯝꯊꯅ ꯍꯣꯠꯅꯕ, am I wrong? I am 100% sure we are not wrong. ꯅꯈꯣꯏꯅ ꯃꯁꯤ judiciously, if you would have happened to look into this matter, this matter could have been sufficed, this matter could have been solved, Government of India, which you miserably failed, or which you did not do it purposely or obviously. ꯂꯥꯜꯂꯤ, Government of India, you are absolutely wrong. ꯐꯔꯦ, ꯃꯅꯤꯄꯨꯔ ꯒꯚꯔꯟꯃꯦꯟꯠ ꯅꯪꯒꯤ ꯅꯆꯥꯅꯤ, ꯅꯪꯒꯤ ꯅꯅꯥꯎꯅꯤ, ꯁꯣꯜꯂꯦ ꯈꯣꯠꯂꯦ, don't you have the responsibility, moral responsibility to solve this issue at the earliest? ꯀꯔꯤꯒꯤ ꯇꯧꯗꯒꯦ? You have a huge contingent of the army and Assam Rifle and Central Armed Police Forces. What for they are here? क्या यहाँ के मजाक उड़ाने आया है यहाँ? या हम औरतों के ऊपर क्या गोली बरसाने आए हैं? या क्या होली खेलने आए हैं क्या? जिस तरह आपका चुराचांदपुर और फेरजोल में जिस तरह आप लोग होली खेलते हैं, ड्रिंक, डांस एंड डाइंग, क्या यही मजाल है आप लोगों को? आपकी मजाल लुटे उसमें? ꯃꯁꯤ ꯅꯈꯣꯏꯅ ꯊꯣꯛꯍꯟꯕꯅꯤ꯫ भारत सरकार, I squarely blame you. अभी आपने हमारे director, special director A.K. Mishra ji and Doctor Mandeep Singh Tuli, one of my friend, very close friend, whom I know very closely, right from the Gangtok way back 2000 onwards. ꯑꯗꯨ ꯌꯥꯝ ꯃꯨꯟꯅ ꯈꯪꯉꯤ꯫ ꯑꯣꯀꯦ, ꯑꯩꯈꯣꯏ ꯔꯥꯖꯦꯁ ꯁꯥꯕ ꯏꯁ ꯐ꯭ꯔꯣꯝ, ꯀꯃꯂꯦꯁ ꯁꯥꯕ ꯏꯁ ꯐ꯭ꯔꯣꯝ ꯏꯝꯐꯥꯜ, ꯐꯔꯦ ꯌꯥꯔꯦ꯫ ꯃꯣꯏ ꯊꯥꯔꯤꯕꯁꯤꯗꯤ ꯅꯣꯏ ꯂꯣꯏꯅ ꯈꯪꯉꯤꯕꯅꯤ꯫ ꯑꯦꯕ꯭ꯔꯤꯊꯤꯡ, ꯑꯦꯕ꯭ꯔꯤ ꯁꯦꯀꯦꯟ ꯌꯨ, ꯃꯣꯏ ꯂꯣꯏꯅ ꯄꯥꯔꯒ ꯈꯣꯠꯂꯒ ꯀꯔꯤ ꯍꯥꯏꯅꯤ, ꯀꯔꯝꯍꯥꯏꯅ ꯇꯧꯅꯤ, ꯀꯅꯥꯗ ꯁꯨꯝꯁꯤꯒꯦ, ꯀꯔꯤ ꯇꯧꯁꯤꯒꯦ, ꯁꯤ ꯂꯣꯏꯅ ꯇꯥꯊꯣꯛ ꯇꯥꯁꯤꯟ ꯇꯧꯔ ꯈꯣꯠꯂꯒ ꯑꯥꯏ ꯋꯥꯁ ꯇꯧꯗꯨꯅ ꯂꯥꯛꯄꯒꯨꯝ ꯖꯥꯠꯅꯤ꯫ Government of India is not very serious. Manipur ꯄ꯭ꯔꯖꯥ ꯄꯨꯝꯅꯃꯛ ꯈꯪꯕꯤꯌꯨ꯫ ꯑꯩꯁꯨ ꯈꯖꯤꯛ ꯈꯔ ꯃꯁꯤꯒꯤ ꯃꯔꯝꯗ ꯌꯥꯝꯅ ꯀꯨꯏꯅ ꯁꯝꯅꯔꯛꯄꯅꯤꯅ, DIB ꯑꯆꯧ ꯑꯆꯧꯕ ꯃꯈꯜ ꯃꯌꯥꯝ, R.P. Joshi, like Mister B.S. Sood, like Mister P.C. Haldar, like Mister Shyamal Dutta, the governor and the former DIB, ꯑꯩ ꯌꯥꯝ ꯀꯨꯏꯅ ꯃꯈꯣꯏꯁꯤꯡ ꯂꯣꯏꯅꯔꯛꯄꯅ, ꯑꯩꯁꯨ ꯏꯁꯥꯃꯛ IBꯒꯤ ꯏꯟꯁꯇ꯭ꯔꯛꯇꯔ ꯑꯣꯏꯅ ꯑꯩꯁꯨ ꯂꯩꯔꯝꯕꯅꯤꯅ ꯈꯔꯗꯤ ꯈꯪꯉꯤꯗꯣ꯫ ꯑꯩꯒꯤ ꯏꯊꯤꯛꯁ ꯍꯥꯏꯕ ꯌꯥꯗꯕꯒꯤ ꯋꯥꯅꯤ꯫ ꯇꯧꯔꯤ ꯄꯨꯝꯅꯃꯛ ꯑꯁꯦ ꯃꯈꯣꯏ ꯂꯣꯏꯅ ꯃꯤꯅꯤꯠ ꯇꯨ ꯃꯤꯅꯤꯠ ꯈꯪꯉꯤꯕꯅꯤ꯫ ꯑꯗꯨ ꯀꯔꯤꯒꯤꯗꯃꯛꯇ ꯃꯁꯤ a tangible decision or a concrete ꯑꯩꯈꯣꯏꯒꯤ ꯗꯤꯁꯤꯖꯟ ꯑꯃ ꯂꯧꯕꯤꯗ꯭ꯔꯤꯁꯦ ꯀꯔꯤꯒꯤꯅꯣ? That means you are biased. आप नहीं चाहते हैं कि मणिपुर का खून खराबा बंद हो। ꯀꯔꯤꯒꯤꯗꯃꯛꯇꯅꯣ? ꯃꯅꯤꯄꯨꯔ ꯂꯩꯉꯥꯛ, ꯃꯅꯤꯄꯨꯔꯗ ꯂꯩꯔꯤꯕ ꯁꯤꯇꯤꯖꯟ ꯄꯨꯝꯅꯃꯛ, भारत सरकार जो कुछ भी अब सोचे, 35 ꯀꯝꯃ꯭ꯌꯨꯅꯤꯇꯤ ꯃꯅꯨꯡꯗ 34 ꯀꯝꯃ꯭ꯌꯨꯅꯤꯇꯤ ꯑꯩꯈꯣꯏ ꯃꯌꯥꯝ ꯄꯨꯟꯗꯕ ꯁꯨꯡꯌꯥ ꯌꯥꯗꯦ꯫ I thank the UNC, I thank the Naga community, various community. You are very wise. You have timely, promptly, you have come, and this Manipur belongs to you. Without you, that we cannot call the Manipur. Any citizen of Manipur, any tribe, any ꯑꯩꯈꯣꯏꯒꯤ ꯃꯄꯥꯟꯗꯤ ꯂꯥꯛꯄꯅꯤ, ꯃꯅꯨꯡꯗ ꯂꯩꯕꯅꯤ ꯈꯪꯗꯦ, ꯄꯨꯝꯅꯃꯛ Manipur belongs to everybody. Not only Meitei. Meitei doesn't belong to alone Manipur. Nagas, you have realized, little late, but belatedly you have come, you have to good. You protect the Manipur now. Let us protect the Manipur now. 34 community ꯑꯩꯈꯣꯏꯅ ꯀꯔꯤ ꯑꯆꯨꯝꯕꯒꯤꯗꯃꯛꯇꯅꯤ? ꯃꯌꯥꯝꯅ ꯀꯔꯤ ꯍꯥꯏꯒꯅꯤ? ꯁꯤꯒꯤ ꯃꯇꯥꯡꯗ, ꯆꯤꯟ ꯀꯨꯀꯤ ꯖꯣ ꯃꯇꯥꯡꯗ ꯀꯔꯤ ꯍꯥꯏꯒꯅꯤ? ꯍꯥꯏꯃꯟꯗꯅ ꯑꯩꯈꯣꯏꯁꯦ ꯏꯀꯥꯏꯔꯦ꯫ ꯃꯣꯏꯗꯤ ꯏꯀꯥꯏꯕ ꯈꯪꯗ꯭ꯔꯁꯨ ꯑꯩꯗꯤ ꯏꯀꯥꯏꯅꯦ꯫ ꯃꯌꯨꯝ ꯃꯀꯩ ꯂꯩꯇꯕ ꯃꯤꯑꯣꯏꯅꯤ, ꯚꯤꯈꯥꯔꯤꯅ ꯂꯥꯛꯄꯅꯤ꯫ ꯂꯥꯛꯑꯒ ꯉꯁꯤꯗꯤ ꯃꯣꯏꯅ ꯑꯩꯈꯣꯏ ꯆꯥꯁꯤꯜꯂꯛꯄꯩ ꯋꯥꯅꯤ꯫ ꯑꯗꯨꯅ ꯃꯁꯤ ꯍꯥꯏꯅ ꯀꯥꯟꯅꯗꯦ꯫ We need a very tough decision. ꯉꯔꯥꯡ ꯑꯩꯈꯣꯏꯒꯤ ꯂꯥꯛꯏꯕ ꯃꯤ ꯑꯍꯨꯝꯁꯦ ꯂꯥꯛꯄꯅꯤ꯫ ꯃꯈꯣꯏ ꯌꯥꯝꯅ ꯀꯣꯛ ꯂꯩꯕ ꯃꯤꯑꯣꯏ ꯉꯥꯛꯇꯅꯤ꯫ IBꯗ ꯂꯩꯕ ꯃꯤꯑꯣꯏꯁꯤꯡ ꯍꯥꯏꯕꯁꯦ ꯊꯣꯏꯗꯣꯛ ꯍꯦꯟꯕ ꯃꯤꯑꯣꯏ ꯉꯥꯛꯇꯅꯤ꯫ ꯃꯤꯆꯝ ꯅꯠꯇꯦ, ꯃꯣꯏ ꯌꯨꯅꯤꯐꯣꯔꯝꯒꯤꯁꯦ ꯀꯌꯥ ꯃꯣꯏ ꯍꯩꯅꯗꯦ꯫ ꯌꯥꯝꯅ ꯃꯤꯒꯤ ꯁꯝꯅ ꯍꯥꯏꯔꯒ ꯏꯟꯇꯔꯣꯒꯦꯁꯟꯒꯤ ꯇꯥꯏꯞꯇ ꯏꯟꯇꯔꯣꯒꯦꯇꯔ ꯑꯦꯟ ꯏꯟꯇꯔꯣꯒꯦꯇꯤ ꯑꯁꯤꯒꯨꯝꯕꯁꯨ ꯋꯥꯍꯩꯁꯨ ꯂꯩꯔꯤ꯫ ꯌꯥꯝ ꯐꯖꯅ ꯊꯦꯝꯅ ꯈꯣꯠꯇꯅ ꯇꯥꯏꯁꯟꯅꯕꯗꯤ ꯂꯥꯛꯄꯅꯤ꯫ ꯕꯠ ꯇꯥꯏꯁꯟꯅꯕ ꯇꯥꯏꯁꯟꯅꯒꯗꯕꯅꯤ꯫ No problem, Government of India, this is my ardent appeal to you. And we question you, the Government of India. You may ask the who are you. Okay, I am a citizen, I have every right to ask you a fair verdict. ꯃꯅꯤꯄꯨꯔꯒꯤ ꯂꯝ ꯑꯃ ꯏꯟꯆꯤ 1 ꯅꯠꯇꯅ ꯏꯟꯆꯤꯗꯤ ꯇꯣꯛꯈ꯭ꯔꯅ ꯐꯧ ꯃꯔꯨ ꯑꯃꯒꯤ ꯃꯗꯨꯒꯤ ꯂꯝ ꯑꯃ ꯈꯥꯏꯗꯣꯛꯄ ꯋꯥꯗ you cannot think it over. Secondly, so-called this separate administration or union territory ꯀꯥꯏꯅ ꯉꯥꯡ ꯁꯥꯔꯤꯕ ꯈꯣꯠꯂꯤꯕ question does not arise, Government of India. ꯃꯁꯤ ꯅꯠꯇꯅ any kind of facilities, incentive, anything ꯅꯪꯅ ꯄꯤꯅꯤꯡꯕ ꯈꯣꯠꯅꯤꯡꯕ, ꯁꯔꯒꯗ ꯊꯥꯡꯒꯠꯀꯦꯔꯥ, ꯌꯨꯝ ꯃꯊꯣꯟ 35 ꯁꯥꯔ ꯁꯥꯔ ꯂꯣꯏ ꯄꯤꯒꯦꯔꯥ, ꯁꯅꯥꯒꯤ ꯁꯅꯥ ꯂꯣꯏ ꯄꯤ, ꯅꯣꯏ ꯇꯧꯅꯤꯡꯕꯇ ꯇꯧ꯫ ꯃꯅꯤꯄꯨꯔ ꯃꯆꯦꯠ ꯑꯃ ꯀꯥꯏꯕ ꯇꯧꯔꯛꯄꯗꯗꯤ ꯚꯥꯔꯠ ꯁꯔꯀꯥꯔ ꯅꯈꯣꯏ ꯅꯨꯡꯉꯥꯏꯔꯣꯏ, ꯑꯩꯈꯣꯏꯁꯨ ꯅꯨꯡꯉꯥꯏꯔꯣꯏ꯫ ꯑꯩꯈꯣꯏ ꯂꯣꯏꯅ ꯁꯤꯕꯒꯤꯗꯃꯛꯇ ꯑꯩꯈꯣꯏ ꯔꯦꯗꯤ ꯂꯩꯕꯁꯨ ꯂꯩꯒꯅꯤ꯫ ꯑꯗ ꯅꯈꯣꯏꯅ ꯇꯧꯔꯤꯕ ꯂꯤꯂꯥꯁꯦ, we are a layman, but we understand, we see it, क्योंकि हमारे घर की, हमारे परिवार आप एक कसाई की तरह काट रहे हैं, इनोसेंट लोगों के ऊपर गोली बरसा रहे हैं। हम कैसे बोल सकते हैं कि that we don't know and that they are, I mean, they are not killing it? Because you have closed your eyes, Bharat सरकार। आंखें बंद की अपने, अपनी करो, आप उन लोगों के ऊपर जितने गोली बरसाना बरसाओ, हमें कोई आपत्ति नहीं, लेकिन हमारा नाम मत लेना ꯍꯥꯏꯔꯤꯔꯥ ꯅꯈꯣꯏꯅ? ꯀꯥꯞꯄꯨ ꯆꯣ, ꯍꯥꯠꯂꯨ ꯆꯣ, ꯅꯣꯏꯅ ꯇꯧꯍꯩꯅ ꯇꯧꯍꯟꯕ ꯅꯠꯇ꯭ꯔꯥ? Why this army contingent? Why so many ꯑꯩꯈꯣꯏꯒꯤ cantonment, so many ꯑꯩꯈꯣꯏꯒꯤ Eastern Command ꯂꯩꯔꯤ ꯀꯜꯀꯇꯥꯗ, ꯗꯤꯃꯥꯄꯨꯔꯗ ꯑꯩꯈꯣꯏꯒꯤ another ꯑꯩꯈꯣꯏꯒꯤ Lieutenant General ꯇꯧꯗꯅ ꯑꯩꯈꯣꯏ another corps is there, corps headquarter ꯂꯩꯔꯤ꯫ It takes only 2 hours if the Government of India अगर आप चाहे तो 2 घंटा में मणिपुर का शांति ला सकते हैं। आप नहीं करते, reason being you have a different your idea, your opinion. Am I wrong? Definitely not. तो लोग मरते रहे हैं, मर रहे हैं। 9 महीने से you have made us as a captive. You are not permitting us to move. Is it all India? By saying that I am anti-Indian? Definitely not. You have not allowed us to move. Every commodities prices is been shooting up like anything. जो 15 रुपये का जो असम में सब्जी है, यहाँ 75 रुपया, 80 रुपये में बिक्री कर रहे हैं। हमारे खून पी रहे हैं। आपको मजा लूट रही है इंडिया गवर्नमेंट। ꯑꯗꯨ ꯑꯩꯅ ꯃꯅꯤꯄꯨꯔ ꯂꯩꯉꯥꯛꯇ ꯋꯥ ꯑꯃ ꯍꯥꯏꯖꯒꯗꯕ, ꯍꯪꯉꯛꯀꯗꯕ, ꯃꯅꯤꯄꯨꯔ ꯁꯤꯚꯤꯜ ꯁꯣꯁꯥꯏꯇꯤ ꯑꯣꯔꯒꯅꯥꯏꯖꯦꯁꯟꯒ ꯄꯨꯟꯅ ꯇꯧꯔꯤꯕ ꯂꯥꯂꯣꯡ ꯑꯁꯦ, ꯃꯁꯤ ꯌꯥꯝꯅ ꯆꯨꯝꯅ ꯂꯧꯕꯤꯒꯅꯨ꯫ ꯃꯤꯖꯣꯔꯥꯝꯗꯒꯤꯅ ꯀꯝꯄ꯭ꯂꯤꯠꯂꯤ ꯃꯤꯁꯇꯔ ꯂꯥꯜꯗꯣꯃꯥ, ꯃꯤꯁꯇꯔ ꯖꯣꯔꯥꯝꯊꯪꯒ ꯃꯣꯏ ꯃꯁꯥ ꯌꯥꯎꯅ ꯇꯧꯔꯤꯕꯅꯤ꯫ ꯃꯣꯏꯅꯤ ꯈ꯭ꯋꯥꯏꯗꯒꯤ ꯔꯤꯃꯣꯠ ꯀꯟꯇ꯭ꯔꯣꯜ ꯄꯥꯏꯔ ꯇꯧꯔꯤꯕꯁꯦ꯫ ꯑꯗꯨꯅ ꯑꯩꯈꯣꯏ ꯌꯥꯝꯅ ꯂꯥꯏꯅ ꯑꯩꯈꯣꯏ ꯂꯧꯕ ꯌꯥꯗꯦ꯫ ꯑꯣꯄꯣꯖꯤꯁꯟꯒꯤ ꯄꯨꯝꯅꯃꯛ ꯂꯣꯏꯅ ꯃꯣꯠ ꯃꯥꯟꯅꯒꯗꯕꯅꯤ꯫ ꯑꯩꯈꯣꯏ ꯃꯌꯥꯝ ꯔꯨꯂꯤꯡꯒ ꯂꯣꯏꯅ ꯆꯠꯃꯤꯟꯅꯒꯗꯕꯅꯤ꯫ ꯍꯧꯖꯤꯛ ꯑꯩꯈꯣꯏꯒꯤ ꯁꯤꯚꯤꯜ ꯁꯣꯁꯥꯏꯇꯤ ꯑꯣꯔꯒꯅꯥꯏꯖꯦꯁꯟꯁ ꯑꯩꯈꯣꯏ ꯑꯔꯥꯝꯕꯥꯏ ꯇꯦꯡꯒꯣꯜꯅ ꯄꯨꯕꯤꯔꯤ꯫ ꯉꯔꯥꯡ ꯇꯧꯕꯤꯕ ꯈꯣꯠꯄꯤꯕ ꯃꯌꯥꯝ ꯄꯨꯝꯅꯃꯛꯄꯨ ꯐꯖꯅ ꯋꯥꯍꯩ ꯋꯥꯇꯥ ꯍꯥꯏꯗꯅ ꯈꯣꯠꯇꯅ ꯒꯚꯔꯟꯃꯦꯟꯠꯅ ꯋꯥꯔꯤ ꯁꯥꯕ ꯈꯣꯠꯄ, we appreciate, very good. ꯑꯩ ꯊꯥꯒꯠꯆꯩ꯫ ꯑꯁꯤꯒꯨꯝꯕ ꯌꯨꯅꯤꯇꯤ ꯑꯩꯈꯣꯏ ꯄꯥꯝꯃꯤ꯫ ꯇꯧꯕꯇꯗꯤ ꯌꯥꯝꯅ ꯏꯪ ꯇꯞꯅ ꯇꯪꯗꯨ ꯂꯩꯇꯥꯅ ꯁꯥꯎꯕ ꯈꯣꯠꯄ ꯇꯧꯕꯤꯒꯅꯨ꯫ ꯀꯅꯥꯒꯨꯝꯕ ꯑꯝꯇ ꯑꯗꯣꯝꯅ ꯃꯀꯣꯛ ꯑꯣꯏꯅ ꯆꯠꯂꯕꯗꯤ ꯁꯥꯎꯕꯒꯤ ꯁꯔꯨꯛ ꯑꯗꯣ ꯃꯗꯨ ꯌꯥꯝꯅ ꯇꯣꯈꯥꯏꯅ ꯊꯝꯕꯤꯈ꯭ꯔꯒ ꯌꯥꯝꯅ ꯏꯪ ꯇꯞꯅ ꯂꯩꯕ ꯇꯝꯕꯤꯌꯨ꯫ ꯑꯥꯔꯃꯤꯒꯤ ꯖꯦꯅꯔꯦꯜ ꯑꯣꯏꯕ ꯇꯥꯔꯗꯤ ꯃꯥ ꯁꯥꯎꯕ ꯌꯥꯗꯦ꯫ ꯃꯥ ꯏꯪ ꯇꯞꯅ ꯀꯔꯝ ꯍꯥꯏꯅ ꯂꯥꯂꯣꯡꯁꯦ ꯆꯪꯒꯗꯒꯦ, ꯀꯔꯝ ꯍꯥꯏꯅ, ꯃꯔꯝꯗꯤ ꯑꯗꯣꯝꯅ ꯃꯅꯤꯄꯨꯔ ꯒꯚꯔꯟꯃꯦꯟꯠꯀꯤ ꯇꯧꯕ ꯉꯝꯗꯕ ꯊꯕꯛ ꯑꯗꯣꯝꯅ ꯇꯧꯔꯤꯕꯅꯤ꯫ ꯑꯔꯥꯝꯕꯥꯏ ꯇꯦꯡꯒꯣꯜ ꯃꯁꯤ ꯀꯥꯎꯕꯤꯒꯅꯨ꯫ ꯃꯤꯄꯨꯝ ꯄꯨꯝꯅꯃꯛꯄꯨ ꯐꯖꯅ ꯑꯗꯣꯝꯅ ꯋꯥꯍꯩ ꯋꯥꯇꯥꯗ ꯊꯦꯝꯖꯤꯟꯕ ꯈꯣꯠꯆꯤꯟꯕ, ꯁꯣꯏꯕ ꯈꯣꯠꯄ ꯇꯧꯕ, ꯑꯗꯣꯝꯅ ꯃꯤ 5000, 10,000 ꯑꯃ ꯂꯩꯔꯛꯄ ꯇꯥꯟꯖꯥꯗ ꯃꯤ 5, 10ꯅ ꯃꯐꯝ ꯃꯔꯥꯡ ꯈꯪꯗꯅ ꯋꯥꯍꯩ ꯋꯥꯇꯥ ꯇꯧꯅ ꯐꯨꯅ ꯆꯩꯅꯕ, ꯆꯩꯅ ꯈꯣꯠꯅ ꯌꯥꯎꯔꯛꯄ ꯌꯥꯒꯅꯤ, ꯊꯣꯛꯀꯅꯤ꯫ ꯑꯁꯤ ꯄꯨꯝꯅꯃꯛ ꯊꯣꯛꯍꯟꯕꯤꯗꯕ ꯑꯩꯈꯣꯏꯅ ꯌꯥꯝꯅ ꯊꯥꯒꯠꯂꯤ꯫ ꯑꯩꯈꯣꯏꯅ ꯌꯥꯝꯅ ꯂꯨꯅ ꯑꯩꯈꯣꯏꯕꯨ ꯈꯟꯖꯩ꯫ ꯃꯔꯝꯗꯤ ꯚꯥꯔꯠ ꯁꯔꯀꯥꯔꯒ ꯑꯗꯨꯝ ꯋꯥꯔꯤ ꯁꯥꯔꯤꯕꯅꯤ, ꯃꯅꯤꯄꯨꯔ ꯒꯚꯔꯟꯃꯦꯟꯠ ꯁꯥꯕ ꯅꯠꯇꯦ꯫ ꯑꯗꯨꯗꯤ ꯀꯌꯥꯝ ꯂꯨꯈ꯭ꯔꯕꯅꯣ? ꯀꯔꯤ ꯈꯨꯝꯒꯅꯤ, ꯀꯔꯤ ꯍꯥꯏꯒꯅꯤ, ꯀꯔꯤꯅꯣ ꯑꯩꯈꯣꯏꯅ ꯇꯥꯜꯂꯤꯕ ꯗꯤꯃꯥꯟ ꯑꯁꯤ ꯀꯔꯤꯅꯣ? ꯂꯥꯛꯏꯕ ꯃꯤꯑꯣꯏꯁꯤꯡꯁꯦ ꯃꯤꯆꯝ ꯑꯃꯠꯇ ꯅꯠꯇꯦ, ꯈꯪꯕꯤꯌꯨ꯫ ꯑꯗꯣꯝꯒꯤ ꯕ꯭ꯔꯦꯟ ꯋꯥꯁ, ꯑꯗꯣꯝꯕꯨꯁꯨ ꯗꯤꯜꯂꯤꯗ ꯀꯌꯥꯔꯛ ꯀꯧꯔꯛꯈꯤꯒꯅꯤ꯫ ꯑꯗꯨꯒꯤ ꯇꯥꯟꯖꯥꯗ ꯀꯅꯥꯅ ꯑꯗꯣꯝꯗ ꯁꯄꯣꯔꯠ ꯇꯧꯒꯅꯤ? ꯑꯗꯣꯝ ꯐꯖꯅ ꯆꯨꯡ ꯂꯦꯝꯅ ꯐꯖꯅ ꯈꯨꯝꯕꯤꯕ ꯇꯥꯏ꯫ ꯑꯩꯈꯣꯏꯅ ꯄꯥꯝꯃꯤꯕꯁꯤ ꯁꯤꯅꯤ, ꯑꯩꯈꯣꯏꯅ ꯁꯤ ꯇꯧꯕ ꯌꯥꯏ, ꯌꯥꯗꯦ ꯍꯥꯏꯕꯁꯤ ꯋꯥ ꯌꯥꯝꯅ ꯁꯥꯡꯅ ꯉꯥꯡꯕ ꯌꯥꯗꯦ꯫ ꯇꯦꯟꯅ ꯉꯥꯡꯉꯒ ꯇꯨ the point ꯍꯥꯏꯕꯤꯕ ꯇꯥꯏ꯫ ꯂꯨꯞ ꯃꯌꯥꯝ ꯂꯩꯔꯤ ꯄꯨꯝꯅꯃꯛ꯫ ꯃꯇꯝ ꯑꯃꯗ ꯀꯣꯀꯣꯃꯤꯅꯤ ꯄꯨꯔꯝꯃꯤ, ꯀꯣꯀꯣꯃꯤ ꯍꯧꯖꯤꯛ ꯅꯥꯀꯟ ꯑꯃꯗ ꯂꯩꯔꯦ, ꯍꯧꯖꯤꯛ ꯑꯗꯣꯝꯅ ꯄꯨꯕꯤꯔꯤ, ꯄꯨꯕꯤꯌꯨ꯫ ꯂꯨꯞ ꯄꯨꯝꯅꯃꯛ ꯂꯣꯏꯅ ꯁꯧꯒꯠꯀꯗꯕꯅꯤ꯫ ꯄꯣꯂꯤꯇꯤꯀꯦꯜ ꯄꯥꯔꯇꯤꯁ ꯄꯨꯝꯅꯃꯛ ꯑꯩꯈꯣꯏꯒꯤ ꯑꯔꯥꯝꯕꯥꯏ ꯇꯦꯡꯒꯣꯜꯅ ꯐꯖꯅ ꯆꯠꯂꯤꯈꯣꯏ ꯑꯩꯈꯣꯏꯅ ꯂꯣꯏꯅ ꯁꯧꯒꯠꯀꯗꯕꯅꯤ꯫ ꯃꯣꯏ ꯀꯔꯤꯒꯤꯁꯨ ꯃꯣꯏ ꯐꯖꯅ ꯑꯣꯏꯁꯤꯟꯕꯤꯗꯒꯦ? ꯑꯩꯈꯣꯏ ꯃꯌꯥꯝꯅ ꯀꯣꯑꯣꯄꯔꯦꯁꯟ ꯄꯤꯒꯗꯕꯅꯤ꯫ ꯇꯧꯕꯇꯗꯤ I request again and again Manipur government, ꯍꯧꯖꯤꯛꯇꯤ ꯃꯅꯤꯄꯨꯔ ꯒꯚꯔꯟꯃꯦꯟꯠꯁꯨ ꯅꯨꯄꯥ ꯊꯣꯛꯄ ꯇꯥꯏ꯫ ꯍꯧꯖꯤꯛꯇꯤ ꯑꯗꯨꯝ 355 ꯑꯥꯔꯇꯤꯀꯜ ꯑꯗꯨꯝꯅ ꯊꯝꯃꯕꯅꯤꯅ ꯈꯖꯤꯛ ꯈꯔ ꯑꯦꯗꯃꯤꯅꯤꯁꯇ꯭ꯔꯦꯁꯟ ꯁꯣꯏ꯫ ꯑꯩꯈꯣꯏꯒꯤ ꯀꯩꯅꯣꯒꯤ ꯃꯇꯥꯡꯗ, ꯂꯣ ꯑꯦꯟ ꯑꯣꯔꯗꯔꯒꯤ ꯃꯇꯥꯡꯗ ꯑꯗꯣꯝꯒꯤ ꯑꯄꯟꯕ ꯂꯥꯛꯀꯅꯤ, ꯅꯣ ꯄ꯭ꯔꯣꯕ꯭ꯂꯦꯝ, ꯑꯩꯈꯣꯏ ꯑꯀꯥꯏꯕ ꯊꯕꯛ ꯑꯩꯈꯣꯏ ꯇꯧꯍꯜꯂꯣꯏ, ꯑꯣꯔ ꯇꯧꯗꯅꯕꯁꯨ ꯆꯠꯁꯤ꯫ ꯑꯗꯨꯅ ꯏꯆꯥꯁꯥ, ꯏꯁꯨꯁꯥ, ꯂꯤꯗꯔ ꯄꯨꯝꯅꯃꯛ, ꯑꯔꯥꯝꯕꯥꯏ ꯇꯦꯡꯒꯣꯜꯗ ꯂꯩꯕ ꯄꯨꯝꯅꯃꯛ, ꯑꯩꯈꯣꯏ ꯁꯣꯁꯥꯏꯇꯤ ꯄꯨꯝꯅꯃꯛ, ꯃꯤ 100, 200, 1000 ꯂꯩꯕ ꯑꯦꯁꯣꯁꯤꯌꯦꯁꯟ ꯄꯨꯝꯅꯃꯛ ꯂꯣꯏꯅ ꯑꯩꯈꯣꯏ ꯄꯨꯝꯅꯃꯛ ꯁꯧꯒꯠꯀꯗꯕꯅꯤ꯫ ꯑꯩꯈꯣꯏ ꯑꯃꯅ ꯑꯃ, ꯃꯁꯤ ꯑꯩꯈꯣꯏ ꯑꯩꯅ ꯍꯦꯜꯂꯤ, ꯃꯥꯅ ꯑꯅꯦꯝꯕꯅꯤ, ꯑꯩꯅ ꯂꯥꯏꯔꯤꯛ ꯌꯥꯝ ꯍꯩ, ꯃꯥꯗꯤ ꯅꯍꯥꯅꯤ, ꯃꯥꯗꯤ ꯀ꯭ꯂꯥꯁ 10 ꯇꯅꯤ ꯍꯥꯏꯕ ꯑꯗꯨ ꯅꯠꯇꯦ꯫ ꯃꯣꯏꯅ ꯄꯨꯔꯤꯕꯅ ꯖꯦꯅꯔꯦꯜ ꯑꯣꯏꯅ ꯄꯨꯔꯤꯕꯅ, ꯖꯦꯅꯔꯦꯜ ꯃꯈꯥꯗ ꯃꯤ ꯂꯥꯈ 25, 30 ꯍꯧꯖꯤꯛ ꯑꯩꯈꯣꯏ ꯏꯟꯗꯤꯌꯟ ꯑꯥꯔꯃꯤꯒꯤ ꯂꯩꯔꯤ꯫ ꯑꯗꯨꯃꯥꯏꯅ ꯃꯈꯣꯏꯅ ꯄꯨꯔꯤꯕꯁꯦ ꯑꯩꯈꯣꯏ ꯁꯧꯒꯠꯁꯤ꯫ ꯑꯗꯨꯅ ꯃꯁꯤ ꯑꯩꯈꯣꯏ ꯇꯪꯗꯨ ꯂꯩꯇꯥꯅ ꯐꯖꯅ ꯃꯁꯤ ꯑꯩꯈꯣꯏ ꯌꯦꯡꯗꯕ ꯌꯥꯗꯦ꯫ ꯚꯥꯔꯠ ꯁꯔꯀꯥꯔꯅꯗꯤ ꯑꯩꯈꯣꯏꯅ ꯊꯨꯅ ꯇꯧꯔꯣꯏ꯫ ꯑꯩꯈꯣꯏ ꯃꯤ ꯍꯥꯠꯍꯟꯈꯤꯒꯅꯤ ꯃꯈꯣꯏ꯫ ꯌꯥꯔꯤꯃꯈꯩ ꯃꯁꯤ ꯍꯥꯠꯍꯟꯕ ꯂꯣꯏ ꯌꯥꯔꯛꯇ꯭ꯔ ꯇꯟꯖꯥꯗꯨ ꯃꯣꯏ ꯆꯪꯉꯛꯀꯅꯤ꯫ ꯑꯗꯨꯗꯤ ꯀꯔꯝꯍꯥꯏꯅ ꯇꯧꯔ ꯃꯣꯏ ꯃꯊꯛꯇ ꯑꯩꯈꯣꯏꯅ ꯊꯥꯖꯕ ꯊꯝꯁꯤꯒꯦ? ꯑꯗꯨ ꯑꯩꯈꯣꯏ ꯎꯕ ꯐꯪꯉꯤ꯫ ꯃꯔꯝꯗꯤ ꯑꯩꯈꯣꯏꯅ ꯅꯣꯡꯃꯩ ꯄꯥꯏꯗꯦ꯫ ꯑꯩꯈꯣꯏꯅ ꯅꯣꯡꯃꯩ ꯈꯔ ꯂꯧꯔꯨꯕꯁꯦ ꯃꯣꯏꯅ ꯂꯥꯛꯏ ꯍꯥꯏꯅ ꯂꯧꯔꯤ꯫ ꯃꯉꯣꯟꯗ ꯁꯁꯄꯦꯟꯁꯟ ꯑꯣꯄꯔꯦꯁꯟꯗ ꯅꯣꯡꯃꯩ ꯃꯌꯥꯝ, ꯁꯥꯊꯤꯈ꯭ꯔꯕ ꯅꯣꯡꯃꯩ ꯃꯌꯥꯝ ꯄꯤꯔꯒ, ꯊꯥ 9 ꯄꯤꯔꯒ ꯇꯧꯍꯜꯂꯤꯕꯁꯤꯕꯨ, ꯐꯥꯗ꯭ꯔꯤꯕꯁꯤꯕꯨ, ꯚꯥꯔꯠ ꯁꯔꯀꯥꯔ ꯅꯪꯅ ꯗꯥꯏꯇ ꯂꯧꯗꯦ, ꯅꯪ ꯅꯠꯇꯦ ꯍꯥꯏꯕꯁꯦ, how can you say that, India government? ꯃꯗꯨꯅ ꯅꯣꯏ ꯃꯁꯤ ꯑꯣꯏꯗꯕ ꯉꯥꯡꯒꯅꯨ, ꯚꯥꯔꯠ ꯁꯔꯀꯥꯔ꯫ Don't try to bluff us. You are undercover. Perhaps you are instigating or what? We do not know. If so, if not, why you have not apprehended? Why you have not arrested anyone so far, suspension operation, who were well equipped with the dreaded arms and ammunition and who were daily butchering, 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 butchering? Why? आपको क्या मतलब है, भारत सरकार? We are not happy only you, Bharat ꯁꯔꯀꯥꯔ꯫ ꯑꯗꯨꯅ ꯁꯦꯡꯅ ꯍꯥꯏꯖꯔꯕꯗ ꯃꯅꯤꯄꯨꯔ ꯀꯟꯗꯕ ꯌꯥꯗꯦ꯫ ꯁꯥꯒꯩ 34 ꯍꯧꯖꯤꯛ ꯃꯣꯠ ꯃꯥꯟꯅꯔꯤ꯫ ꯑꯗꯨꯅ ꯑꯩꯈꯣꯏꯒꯤ ꯑꯔꯥꯝꯕꯥꯏ ꯇꯦꯡꯒꯣꯜ, ꯑꯩ ꯑꯃꯨꯛꯀ ꯑꯃꯨꯛ ꯑꯩ ꯍꯟꯅ ꯍꯥꯏꯖꯒꯦ, ꯏꯆꯥꯁꯥ ꯏꯁꯨꯁꯥ ꯇꯧꯕꯤꯔꯤꯕ, very good. Be prepared fully, mentally, peacefully ꯊꯝꯕꯤꯌꯨ꯫ ꯁꯥꯎꯕ ꯌꯥꯗꯦ, ꯏꯪ ꯇꯞꯅ ꯂꯩꯒꯗꯕꯅꯤ꯫ MLA ꯄꯨꯝꯅꯃꯛꯄꯨ ꯂꯨꯅ ꯇꯧꯕꯤꯌꯨ, ꯄ꯭ꯔꯖꯥ ꯄꯨꯝꯅꯃꯛꯄꯨ ꯂꯨꯅ ꯇꯧꯕꯤꯌꯨ, ꯒꯚꯔꯟꯃꯦꯟꯠ ꯑꯣꯐꯤꯁꯤꯌꯦꯜꯕꯨ ꯂꯨꯅ ꯇꯧꯕꯤꯌꯨ, ꯒꯚꯔꯟꯃꯦꯟꯠꯗꯁꯨ ꯃꯤꯅꯤꯁꯇꯔ ꯄꯨꯝꯅꯃꯛ ꯂꯨꯅ ꯇꯧꯕꯤꯌꯨ, CMꯗ ꯂꯨꯅ ꯇꯧꯕꯤꯌꯨ, ꯄ꯭ꯔꯖꯥ ꯄꯨꯝꯅꯃꯛꯄꯨ ꯂꯨꯅ ꯇꯧꯕꯤꯌꯨ꯫ ꯃꯈꯣꯏ ꯃꯇꯦꯡ ꯂꯧꯗꯅ you cannot do alone. ꯑꯗꯨꯅ ꯅꯈꯣꯏꯅ ꯂꯤꯗ ꯇꯧꯕꯤꯌꯨ꯫ ꯂꯣꯏꯅ ꯄ꯭ꯔꯖꯥ ꯑꯩꯈꯣꯏ ꯄꯨꯝꯅꯃꯛ ꯒꯚꯔꯟꯃꯦꯟꯠꯁꯨ ꯌꯥꯎꯅ ꯑꯩꯈꯣꯏ ꯇꯨꯡꯗ ꯑꯩꯈꯣꯏ ꯂꯣꯏꯅ ꯆꯠꯀꯦ꯫ ꯇꯧꯕꯇꯗꯤ your leader ꯌꯥꯝꯅ ꯀꯨꯜ, ꯌꯥꯝꯅ ꯑꯣꯏꯅ ꯀꯣꯛ ꯊꯥꯗꯗꯅ ꯁꯥꯎꯕ ꯁꯨꯡꯌꯥ ꯌꯥꯗꯦ꯫ ꯃꯤ 5000 ꯑꯃ 10 ꯑꯃ ꯂꯩꯕꯗ ꯃꯤ ꯋꯥꯈꯜ ꯇꯣꯉꯥꯟ ꯇꯣꯉꯥꯟꯕ ꯂꯥꯛꯀꯅꯤ, ꯀꯅꯥꯒꯨꯝꯕꯅ ꯊꯤꯅ ꯍꯥꯏꯔꯛꯀꯅꯤ, ꯀꯅꯥꯒꯨꯝꯕꯅ ꯒꯥꯔꯤ ꯊꯠꯄꯗ ꯈꯠꯅꯔꯨꯅꯤ, ꯆꯩꯅꯔꯨꯅꯤ, ꯀꯅꯥꯒꯨꯝꯕ ꯅꯍꯥ ꯉꯥꯛꯇꯅꯤ꯫ ꯑꯗꯨ ꯂꯣꯏꯅ ꯀꯟꯇ꯭ꯔꯣꯜ ꯇꯧꯕ ꯌꯥꯏ, ꯅꯠꯇ꯭ꯔꯗꯤ ꯑꯗꯣꯝꯗ ꯏꯀꯥꯏꯕ ꯂꯥꯛꯀꯅꯤ, ꯕꯗꯅꯥꯝ ꯂꯥꯛꯀꯅꯤ꯫ ꯇꯧꯍꯟꯕꯤꯒꯅꯨ ꯍꯥꯏꯕ ꯁꯝꯅ ꯑꯩ ꯑꯍꯥꯟꯕ